ꯑꯗꯣ ꯉꯁꯤꯗꯤ ꯕꯥꯎ ꯊꯣꯡꯕ ꯊꯣꯡꯕ ꯅꯠꯇ꯭ꯔꯥ ꯕꯥꯎ ꯊꯣꯡꯕ ꯑꯗꯨꯗ ꯕꯥꯎ ꯊꯣꯡꯕꯒꯅꯦ ꯈꯦꯆ꯭ꯔꯤꯁꯦ ꯂꯩꯔꯦ ꯑꯗꯨꯒ ꯊꯕꯤ ꯈꯔꯒ ꯑꯗꯨꯒ ꯉꯁꯤꯁꯦ ꯑꯍꯥꯎꯕ ꯃꯊꯤꯅꯦꯕꯁꯦ ꯏꯪꯕ ꯆꯪ ꯍꯥꯏꯕꯗ ꯋꯥꯔꯦ ꯈꯨꯍꯥꯎꯗꯣ ꯆꯥꯛ ꯂꯩꯍꯧ ꯄꯨꯔꯛꯄ꯭ꯔꯥ ꯀꯩꯅꯣꯕ ꯗꯥ Cảm hình nhang mày em biểu nào hình nhang mày trắng thế tiền có lề này Cái chi tôi trả đời rồi.